ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯖꯣꯏꯁ꯭ꯔꯤ ꯀꯩꯅꯧꯅ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯅ ꯍꯜꯂꯛꯈꯤꯗ꯭ꯔꯕ ꯇꯥꯆꯧ꯫ ꯍꯧꯖꯤꯛ ꯃꯌꯥꯝꯗ ꯋꯥꯔꯤ ꯑꯁꯤ ꯈꯨꯗꯣꯜ ꯇꯝꯖꯔꯤ꯫ ꯃꯇꯝ ꯑꯃꯗ ꯄꯤꯛꯂꯕ ꯌꯨꯝ ꯑꯃꯗ ꯃꯃꯥ ꯃꯄꯥꯅ ꯅꯧꯅ ꯍꯨꯟꯗꯣꯛꯂꯝꯂꯕ ꯃꯆꯤꯟ ꯃꯧꯄꯥ ꯑꯅꯤꯈꯛ ꯂꯩꯔꯝꯃꯤ꯫ ꯃꯕꯨꯡ ꯑꯗꯨꯕꯨ ꯃꯤꯌꯥꯝꯅ ꯇꯣꯝꯄꯣꯛ ꯍꯥꯏꯅ ꯈꯪꯅꯔꯝꯃꯤ ꯑꯗꯨꯒ ꯃꯆꯜ ꯅꯨꯄꯤ ꯑꯗꯨꯅ ꯂꯩꯔꯥꯡ ꯍꯥꯏꯅ ꯀꯧꯔꯝꯃꯤ꯫ ꯂꯩꯔꯥꯡ ꯇꯣꯝꯄꯣꯛ ꯅꯥꯎꯔꯣꯟ ꯂꯥꯞꯅꯕꯅ ꯇꯣꯝꯄꯣꯛꯅ ꯂꯩꯔꯥꯡꯗꯒꯤ ꯆꯍꯤ 9 ꯍꯜꯂꯝꯃꯤ꯫ ꯇꯣꯝꯄꯣꯛ ꯌꯥꯝꯅ ꯐꯕ ꯑꯉꯥꯡ ꯑꯃ ꯑꯣꯏꯅ ꯍꯧꯔꯛꯈꯤ꯫ ꯑꯃꯠꯇ ꯌꯥꯎꯖꯕꯤ ꯃꯆꯥꯅꯨꯄꯤ ꯂꯩꯔꯥꯡꯕꯨ ꯑꯃꯠꯇ ꯌꯥꯎꯖꯕꯤ ꯃꯆꯜꯅꯨꯄꯤ ꯂꯩꯔꯥꯡꯕꯨ ꯀꯗꯥꯏꯗ ꯀꯔꯤꯗ ꯁꯣꯏꯈꯤꯒꯅꯤ ꯈꯟꯗꯨꯅ ꯁꯦꯟꯅꯕꯅ ꯃꯥꯒꯤ ꯊꯧꯗꯥꯡ ꯑꯣꯏꯗꯨꯅ ꯂꯥꯛꯈꯤ꯫ ꯂꯩꯔꯥꯡꯅ ꯆꯍꯤ 2 ꯍꯥꯏꯔꯛꯉꯩꯗ ꯃꯃꯥ ꯃꯄꯥ ꯑꯅꯤꯃꯛ ꯂꯥꯏꯕꯛ ꯊꯤꯕ ꯊꯧꯗꯣꯛ ꯑꯃꯗ ꯄꯨꯟꯁꯤ ꯂꯣꯡꯈꯤ꯫ ꯃꯗꯨꯒꯤ ꯃꯇꯨꯡ ꯇꯣꯝꯄꯣꯛ ꯄꯤꯛꯂꯤꯕ ꯃꯆꯟꯅꯨꯄꯤ ꯂꯩꯔꯥꯡꯕꯨ ꯃꯃꯥ ꯃꯄꯥ ꯁꯛꯅ ꯅꯥꯎꯀꯣꯟꯗꯨꯅ ꯋꯥꯅ ꯌꯣꯛꯆꯔꯛꯈꯤ꯫ ꯇꯣꯝꯄꯣꯛꯅ ꯂꯩꯀꯥꯏ ꯃꯃꯥꯟꯅꯕꯁꯤꯡꯒꯤ ꯃꯔꯛꯇ ꯁꯥꯟꯅꯕ ꯆꯠꯂꯕꯁꯨ ꯃꯆꯜꯅꯨꯄꯤ ꯂꯩꯔꯥꯡꯕꯨ ꯄꯣꯗꯨꯅ ꯄꯨꯔꯒ ꯁꯥꯟꯅꯕ ꯌꯥꯎꯔꯛꯈꯤ꯫ ꯃꯇꯝꯒꯤ ꯃꯇꯨꯡ ꯏꯟꯅ ꯂꯩꯔꯥꯡ ꯅꯣꯡꯃ ꯅꯣꯡꯃꯒꯤ ꯁꯔꯦꯛ ꯀꯥꯡꯗꯣꯜ ꯐꯥꯔꯛꯄꯅ ꯉꯁꯤꯗꯤ ꯂꯩꯔꯥꯡ ꯆꯍꯤ 8-9 ꯍꯥꯏꯔꯛꯂꯦꯗꯣ ꯅꯣꯡꯃꯒꯤ ꯅꯨꯃꯤꯠꯇ "ꯂꯩꯔꯥꯡ, ꯂꯩꯔꯥꯡ, ꯂꯥꯛꯑꯣꯅꯦ, ꯆꯥꯛꯁꯦ ꯏꯜꯂꯝꯃꯒꯦꯅꯦ ꯇꯥꯆꯧꯅ"꯫ ꯑꯁ ꯇꯥꯆꯧ, ꯂꯩꯔꯥꯡꯅ ꯑꯩ "ꯑꯁ ꯇꯥꯆꯧ, ꯑꯩꯒꯤ ꯏꯆꯜꯁꯤ ꯌꯥꯝꯅ ꯆꯥꯎꯔꯖꯥꯠꯅꯤꯅ꯫ ꯍꯣꯏ, ꯆꯥꯛꯁꯤ ꯆꯥꯔꯣꯁꯦ ꯑꯗꯨꯗꯤ"꯫ ꯑꯁꯨꯝꯅ ꯇꯣꯝꯄꯣꯛ ꯑꯃꯗꯤ ꯂꯩꯔꯥꯡ ꯃꯃꯥ ꯃꯄꯥ ꯂꯩꯖꯗ꯭ꯔꯕꯁꯨ ꯃꯃꯥ ꯃꯄꯥ ꯂꯩꯇꯕꯒꯤ ꯑꯋꯥꯕ ꯄꯨꯝꯕ ꯇꯣꯝꯄꯣꯛꯅ ꯃꯃꯥ ꯃꯄꯥꯒꯤ ꯃꯍꯨꯠ ꯁꯤꯟꯗꯨꯅ ꯂꯥꯛꯈꯤ ꯃꯆꯟꯅꯨꯄꯤ ꯂꯩꯔꯥꯡꯒꯤ ꯃꯐꯝꯗ꯫ ꯃꯇꯝ ꯈꯔꯒꯤ ꯃꯇꯨꯡꯗ ꯑꯍꯣꯡꯕ ꯅꯥꯏꯕ ꯄꯨꯟꯁꯤꯗ ꯍꯣꯡꯗꯕ ꯉꯝꯗꯕ ꯃꯤꯑꯣꯏꯕꯒꯤ ꯃꯆꯠꯅꯤ ꯑꯗꯨꯅ ꯇꯣꯝꯄꯣꯛ ꯍꯧꯖꯤꯛꯇꯤ ꯃꯃꯥ ꯃꯄꯥ ꯂꯩꯈꯤꯗ꯭ꯔꯕ ꯃꯇꯨꯡ ꯇꯣꯝꯄꯣꯛ ꯅꯤꯁꯥ ꯆꯥꯕ ꯃꯤ ꯑꯃ ꯑꯣꯏꯗꯨꯅ ꯑꯣꯛꯇꯕ ꯍꯧꯔꯛꯈꯤ꯫ ꯑꯣꯛꯇꯕ ꯅꯤꯁꯥ ꯆꯥꯕ ꯈꯨꯂꯣꯟꯅꯕ ꯀꯌꯥꯒꯤ ꯃꯃꯥꯟꯅꯕꯁꯤꯡ ꯑꯣꯛꯇꯕ ꯅꯤꯁꯥ ꯆꯥꯕ ꯈꯨꯂꯣꯟꯅꯕ ꯃꯃꯥꯟꯅꯕ ꯀꯌꯥꯒ ꯂꯣꯏꯅꯗꯨꯅ ꯅꯣꯡꯃ ꯅꯣꯡꯃꯒꯤ ꯅꯤꯁꯥꯒꯤ ꯏꯄꯥꯛꯇ ꯆꯤꯡꯊꯈꯤ꯫ ꯅꯣꯡꯃꯗꯤ ꯂꯩꯔꯥꯡꯈꯣꯏꯒꯤ ꯂꯩꯀꯥꯏꯒꯤ ꯑꯉꯥꯡꯁꯤꯡꯗꯨ ꯂꯩꯔꯥꯡꯈꯣꯏꯗ ꯁꯥꯟꯅꯔꯝꯃꯤ꯫ ꯃꯗꯨꯗ ꯂꯩꯀꯥꯏ ꯑꯉꯥꯡ ꯑꯃꯅ "ꯂꯩꯔꯥꯡ, ꯅꯣꯏ ꯇꯥꯆꯧ ꯍꯜꯂꯛꯇ꯭ꯔꯤꯉꯩꯗ ꯑꯩꯈꯣꯏ ꯁꯥꯟꯅꯕ ꯂꯣꯏꯁꯟꯁꯤꯀꯣ"꯫ ꯂꯩꯔꯥꯡꯅ "ꯀꯩꯒꯤꯅꯣ ꯊꯣꯏꯅꯨ, ꯅꯪꯅ ꯑꯩꯈꯣꯏ ꯇꯥꯆꯧꯁꯦ ꯎꯕ ꯌꯥꯗ꯭ꯔꯤꯁꯦ? ꯑꯩꯈꯣꯏ ꯇꯥꯆꯧꯅ ꯅꯪꯉꯣꯟꯗ ꯀꯩꯗꯧꯔꯛꯑꯒꯦ"꯫ ꯊꯣꯏꯅꯨꯅ "ꯅꯣꯏ ꯇꯥꯆꯧꯁꯦ ꯑꯩꯗꯤ ꯌꯥꯝꯅ ꯀꯤꯖꯩ꯫ ꯃꯁꯝꯁꯨ ꯀꯛꯇꯦ, ꯃꯀꯣꯏꯁꯨ ꯀꯛꯇꯦ, ꯀꯤꯗꯨꯝ ꯀꯤꯖꯩ, ꯚꯨꯠꯇꯨꯝ ꯃꯥꯜꯂꯤ꯫ ꯑꯗꯨꯒꯤꯁꯨ ꯃꯊꯛꯇ ꯃꯥꯗꯤꯅꯦ ꯐꯠꯇꯕ ꯃꯤꯅꯦ ꯍꯥꯏꯌꯦ ꯑꯩꯈꯣꯏ ꯏꯆꯦ ꯍꯣꯏꯅ꯫ ꯅꯤꯁꯥꯁꯨ ꯌꯥꯝꯅ ꯆꯥꯏ ꯍꯥꯏ, ꯃꯥꯗꯤ ꯐꯠꯇꯕ ꯊꯕꯛ ꯌꯥꯝ ꯇꯧꯋꯦ ꯍꯥꯏꯌꯦ, ꯃꯤꯒꯤ ꯃꯄꯣꯠ ꯃꯔꯟꯁꯨ ꯌꯥꯝꯅ ꯍꯨꯔꯥꯜꯂꯤ ꯍꯥꯏ, ꯑꯉꯥꯡꯒꯤ ꯁꯅꯥꯒꯁꯨ ꯊꯠꯂꯦ ꯍꯥꯏꯉꯣ꯫ ꯑꯗꯣ ꯂꯩꯔꯥꯡ, ꯅꯣꯏꯗ ꯆꯠꯄꯁꯦ ꯑꯩꯈꯣꯏ ꯏꯆꯦ ꯍꯣꯏ, ꯏꯃꯥ ꯍꯣꯏꯅ ꯌꯥꯗꯦꯉꯣ"꯫ ꯇꯣꯝꯕꯤꯅꯁꯨ ꯑꯁꯨꯝꯅ ꯑꯃꯨꯛ ꯍꯥꯏꯔꯛꯏ꯫ "ꯌꯥꯗꯦ, ꯑꯩꯁꯨ ꯉꯁꯤꯁꯦ ꯂꯣꯟꯅ ꯆꯦꯟꯊꯣꯔꯛꯏꯅꯤ꯫ ꯑꯩꯈꯣꯏ ꯏꯗꯣꯝꯆꯥꯅ ꯍꯥꯏꯕꯗ ꯅꯍꯥꯟ ꯅꯨꯃꯤꯗꯥꯡꯗ ꯏꯅꯦꯒꯤ ꯁꯪꯒꯣꯏ ꯀꯥꯆꯤꯟꯗ ꯊꯅꯝꯕ ꯈꯨꯗꯦꯡꯗꯣ ꯅꯣꯏ ꯇꯥꯆꯧꯅ ꯍꯨꯔꯥꯟꯈꯤ ꯍꯥꯏꯉꯣ꯫ ꯑꯩꯈꯣꯏ ꯇꯥꯇꯣꯟꯅ ꯅꯣꯏꯗ ꯆꯠꯂꯨꯕ ꯅꯨꯃꯤꯠꯁꯦ ꯌꯥꯝ ꯊꯤꯅ ꯐꯨꯏ"꯫ ꯂꯩꯔꯥꯡꯗꯨ ꯃꯕꯨꯡ ꯀꯧꯕꯅꯤꯅ ꯃꯌꯥꯝꯅ ꯍꯥꯏꯔꯤꯕꯗꯨ ꯌꯥꯅꯤꯡꯗ "ꯅꯠꯇꯦ ꯀꯩꯁꯨ, ꯑꯩꯈꯣꯏ ꯇꯥꯆꯧ ꯑꯗꯨꯒꯨꯝꯕ ꯃꯤꯅꯤ". ꯑꯁꯤ ꯍꯥꯏꯔꯒ ꯊꯣꯏꯅꯨꯗꯨ ꯂꯥꯛꯇꯅ ꯏꯟꯊꯨꯏ꯫ ꯑꯁꯨꯝꯅ ꯑꯉꯥꯡꯁꯤꯡꯗꯨ ꯃꯁꯝ ꯄꯥꯏꯅꯗꯨꯅ ꯈꯠꯅꯔꯤꯉꯩ ꯇꯥꯟꯖꯥꯗꯨꯗ ꯇꯣꯝꯄꯣꯛꯇꯨ ꯃꯃꯤꯠ ꯃꯅꯥ ꯉꯥꯡꯁꯪ ꯆꯪꯂꯛꯏ ꯊꯣꯡꯒꯥꯜꯂꯣꯝꯗꯒꯤ꯫ ꯃꯗꯨ ꯎꯕꯗ ꯑꯉꯥꯡꯁꯤꯡꯗꯨ ꯈꯟꯅꯕ ꯂꯦꯞꯇꯨꯅ ꯇꯣꯝꯕꯤ, ꯌꯦꯡꯉꯣ, ꯂꯩꯔꯥꯡ ꯍꯣꯏꯒꯤ ꯇꯥꯆꯧ ꯂꯥꯛꯑꯦ, ꯆꯦꯜꯂꯣ, ꯁꯣꯝꯗ ꯆꯦꯜꯂꯣ"꯫ ꯑꯁꯤ ꯍꯥꯏꯔꯝꯗꯨꯅ ꯇꯣꯝꯕꯤ ꯈꯣꯏ ꯊꯣꯏꯅꯨ ꯈꯣꯏꯗꯨ ꯃꯈꯥꯒꯤ ꯁꯝꯕꯜ ꯀꯥꯟꯗꯨꯅ ꯆꯦꯟꯈꯤꯔꯝꯃꯤ꯫ ꯂꯩꯔꯥꯡ ꯃꯃꯥꯟꯅꯕꯤꯁꯤꯡꯅ ꯑꯁꯨꯝꯅ ꯃꯥꯒꯤ ꯇꯥꯆꯧꯕꯨ ꯀꯤ ꯇꯨꯀꯠꯆꯕꯁꯤ ꯎꯔꯨꯔꯒ ꯑꯉꯥꯡ ꯑꯣꯏꯔꯤꯕꯤ ꯂꯩꯔꯥꯡ ꯊꯣꯏꯅ ꯍꯦꯟꯅ ꯋꯥꯈꯜ ꯅꯨꯡꯉꯥꯏꯖꯗꯦ꯫ ꯂꯩꯔꯥꯡꯅ ꯃꯥꯒꯤ ꯇꯥꯆꯧꯗ ꯑꯣꯟꯁꯤꯟꯗꯨꯅ ꯀꯞꯂꯤ꯫ "ꯇꯥꯆꯧ, ꯅꯪ ꯀꯥꯏ ꯆꯠꯂꯨꯒꯦ ꯇꯥꯆꯧ? ꯉꯁꯥꯏ ꯑꯌꯨꯛꯁꯨ ꯆꯥꯛ ꯆꯥꯗꯦ"꯫ ꯇꯣꯝꯄꯣꯛ ꯃꯆꯟꯅꯨꯄꯤꯗ ꯅꯨꯡꯁꯤꯅ ꯌꯦꯡꯗꯨꯅ ꯅꯣꯛꯐꯦꯠ ꯇꯧꯗꯨꯅ ꯃꯆꯟꯅꯨꯄꯤꯅ ꯍꯪꯂꯤꯕ ꯋꯥꯗꯨꯗꯤ ꯈꯨꯝꯗ "ꯑꯩ ꯀꯣꯏꯕ ꯆꯠꯂꯨꯏꯌꯦ". "ꯏꯕꯨꯡꯒꯤ ꯂꯩꯔꯥꯡ, ꯏꯆꯜꯒꯤ ꯁꯛꯇꯝꯁꯤ ꯑꯣꯟꯊꯣꯛꯅ ꯅꯨꯡꯁꯤꯈ꯭ꯔꯦꯗꯀꯣ꯫ ꯅꯃꯤꯠ ꯌꯦꯡꯉꯤ ꯕꯥꯖꯤ ꯃꯥꯜꯂꯤꯗꯣ, ꯆꯤꯝꯕꯥꯜ ꯌꯦꯡꯉꯤ ꯄꯂꯦꯝ ꯏꯃꯥꯕꯨ ꯃꯥꯜꯂꯤꯗꯣ꯫ ꯉꯁꯥꯏ ꯑꯌꯨꯛꯇꯣ ꯂꯝꯄꯥꯛꯇ ꯆꯥꯔꯦ, ꯖ꯭ꯋꯥꯔ ꯁꯥꯟꯅꯐꯝꯗ꯫ ꯅꯪꯕꯨ ꯅꯊꯟꯇ ꯂꯩꯕꯗꯨ ꯀꯤꯖꯕ꯭ꯔꯅꯦ"꯫ "ꯇꯥꯆꯧ, ꯅꯪ ꯖ꯭ꯋꯥꯔ ꯁꯥꯟꯅꯔꯅꯣꯅ ꯑꯩꯅ ꯍꯥꯏꯕ ꯅꯠꯇ꯭ꯔꯣ ꯇꯥꯆꯧ? ꯅꯪ ꯑꯗꯨꯝ ꯁꯥꯟꯅꯔꯤꯕꯣ ꯇꯥꯆꯧ? ꯁꯥꯟꯅꯗꯦꯗ ꯍꯥꯏꯔꯒ ꯑꯗꯨꯝ ꯁꯥꯟꯅꯩ ꯇꯥꯆꯧ ꯅꯪ"꯫ "ꯑꯗꯣ ꯑꯩ ꯀꯤꯗꯤꯌꯦ ꯇꯥꯆꯧ꯫ ꯑꯗꯣ ꯑꯩ ꯏꯊꯟꯇ ꯂꯩꯇꯦꯕ, ꯃꯅꯤꯡꯒꯤ ꯊꯣꯏꯅꯨ ꯍꯣꯏ,
Maninggi Thoinu hoi Tombi khoisu sanaba laeba. Moidi karai chakraba adudi. Moidi ne tachau lakpada lamna ubada adum sambal kanduna chenkhre tachau. Moina haiba tachau se yam phataba mini hai tachau. Tachau bu yam kiye. Tachau di migi mapor huranba mini. Imanabi singna hai tachau. Ai imanabi singi mamangda ikaijai tachau. Asi hairaga mapigadu sasat taithoklaga adudane tachau aina ne Thoinu do Tombi khoi do aina inthuba moina igi tachau da adumaina haibada ai yam sauningin tachau Tompoksu khanglibani lekai miyamna mangonda yengliba midyingsi adubu sufam nongfam khangdabadagi asumna asum oikiba Tompokki punsini asumna tha kaya chahi kaya chatkrabada leirang leisabi macha pharakledo Tompokki machal nupi leirang lekai miyamna masak matau fazei ing tapi haiduna lekai miyamna sonarami aduga hojikti Tompoksu hana natre machal nupi leisabi pharabanina wakal khara khara taraklami Tompoktu hojikti ingkhol sambal suduna machal nupiga maga hingnanabagi lambi wana thiba haurakli leirangna mabunggi manakta changlaktuna tacho chak loire tacho Tompokna nangbu chak lamnabro leirang tachau simata loisalamkhigene nangbo morok charasi hojik thaudrabadi hayengdi loina khuithakhrani hoi tachau adu oiradi ai isin holaage tachau holunuda ichal wana nabane ai tauge as tachau ai bu angang dona ai hojik leisabi pharabane tachau asi hairamduna machin paiduna leirang pukri romda ising honba chatkhirami asumna Tompok amadi leirang ungsi chanana machin mopa oibagi punsida nungaina punsigi mahau khangna hingba haurakhi miyoibagi punsi nungaina hingingba ngaktani awaba taningba kanasu yaude adubu miyoibagi laibakta saudraba isor mahakna pirakpa bidigi nongdambu kanana khangba ngamgani awabada awaba hapa nungaibada nungaiba piba punsigi khongchatni nongmagi numit amada Tompoktu mamanaba kharaga loinana chingda singyanba chatnanaba thaurang taurami tacho haying chatoido aisu lake tacho maninggi Thoinu khoi Tombi khoiga laiminaramu kaidauge idom chahoisu leirisidi tacho kuigadaba nateda asumna mabungna hairabada leirang mabungda onsinduna hoi tacho mathangi numita leirang mabung langphei chatkadaba oibana nganta hauduna iru maithajaduna laigi thomai thanduna mabungi yaifa mangol nijari machalna koichin chenduna tawjari badu ubada nusina yengjari machanbu tacho se horen chakla makanda chauko tacho karino ne sibo ibungdi chaksu chare lamaroida yade tacho se aina tacho chak charingaida hauba tal haiba ne aina tacho chak charingaida hauba tal haiba ne horen chak lama kanda wara kanda ta sana haloiga chamino tacho machangi makokta nungsina nanthebiduna nongphet tawna Tompok ho karai se sida hapjelo Tompok machan nupibu nungsina yengduna leirang nang yumdagi mapal thokanu ko idomcha tamphaga leimino ko leirang nungdang tumlamdaidana Thoinu hoi kauraga tumino ko hoi tacho atacho tacho kuroida hangchit lakani hangchit haigano tacho hayeng mathang hayo phatti haye tacho hoi hayeng mathang lakani ba tacho do thonga lomdagi madomcha tampha changlaktuna kadai loirabo Tompok nangbu loirabane langphai chakani haibadubo se sinane lambida khosa oyuse asi haiduna madomcha tamphana sel khara pirai Tompokta yarani da idomcha ai sel yaure nangi yaubaduna yaubanidana se hapjilu langphai chatpa haibasi sel gi darkar ngatani hoi idomcha pirabanina laure ai chalukhige idomcha asi hairaga madomcha tambhabu makhong suktuna khoirami Tompokna chalo nakuk phauba siktana yumsida amuk tekta kaidana halauko hoi domcha leirangdu mamita irachen magi tachogi makung suktuna khurumlaga tacho
ꯇꯦꯛꯇ ꯀꯥꯏꯗꯅ ꯌꯨꯝꯗ ꯑꯃꯨꯛ ꯌꯧꯔꯛꯎꯀꯣ ꯇꯥꯆꯧ. ꯍꯣꯏ ꯍꯣꯏ. ꯑꯁꯤ ꯍꯥꯏꯗꯨꯅ ꯃꯆꯟꯅꯨꯄꯤꯕꯨ ꯍꯨꯒꯠꯄꯤꯔꯝꯃꯤ. ꯁꯣꯝꯗꯅ ꯊꯣꯡꯒꯥꯜꯂꯣꯝꯗꯒꯤ ꯃꯃꯥꯟꯅꯕꯁꯤꯡꯅ ꯇꯣꯝꯄꯣꯛꯄꯨ ꯆꯠꯅꯅꯕ ꯀꯧꯔꯛꯈꯤ. ꯇꯣꯝꯄꯣꯛ, ꯏꯇꯥꯎ ꯇꯣꯝꯄꯣꯛ, ꯂꯣꯏꯔꯕ ꯂꯥꯛꯑꯣꯅꯦꯍꯦ. ꯂꯥꯛꯑꯦ ꯂꯥꯛꯑꯦ ꯏꯇꯥꯎ. ꯑꯁꯨꯝꯅ ꯇꯣꯝꯄꯣꯛ ꯃꯌꯨꯝ ꯊꯥꯗꯣꯛꯇꯨꯅ ꯆꯠꯈꯤꯔꯝꯃꯤ. ꯃꯇꯝ ꯈꯔ ꯍꯧꯖꯤꯟꯈ꯭ꯔꯕꯗ ꯇꯣꯝꯄꯣꯛ ꯃꯌꯨꯝꯗ ꯍꯜꯂꯛꯄ ꯀꯧꯕ ꯅꯥꯏꯗ꯭ꯔꯕꯗ ꯂꯩꯔꯥꯡꯅ ꯃꯕꯨꯡꯒꯤ ꯃꯥꯏꯀꯩ ꯌꯦꯡꯕꯅ ꯅꯨꯡꯇꯤꯒꯤ ꯊꯣꯡꯒꯥꯜ ꯊꯣꯛꯇꯨꯅ ꯉꯥꯏꯖꯈꯤ. ꯑꯁꯨꯝꯅ ꯅꯣꯡꯃ ꯑꯁꯨꯝ ꯍꯧꯖꯤꯟꯈꯤꯗꯨꯅ ꯅꯣꯡꯃꯒꯤ ꯅꯨꯃꯤꯠ ꯑꯃꯗ ꯇꯣꯝꯄꯣꯛꯀ ꯁꯤꯡ ꯆꯟꯕ ꯆꯠꯃꯤꯟꯅꯈꯤꯕ ꯁꯅꯥꯍꯜ ꯁꯤꯅ ꯐꯪꯂꯦ ꯍꯥꯏꯗꯨꯅ ꯋꯥ ꯂꯥꯎꯅꯔꯛꯈꯤ ꯂꯩꯀꯥꯏ ꯄꯨꯝꯕ. ꯄꯥꯎꯁꯤ ꯇꯥꯕꯗ ꯈꯨꯜ ꯂꯩꯀꯥꯏ ꯃꯤꯌꯥꯝ ꯍꯧꯗꯨꯅ ꯇꯣꯝꯄꯣꯛꯄꯨ ꯊꯤꯅꯕ ꯍꯧꯔꯛꯈꯤ. ꯇꯣꯝꯄꯣꯛꯄꯨ ꯅꯨꯃꯤꯠ ꯅꯤꯅꯤ ꯆꯨꯞꯅ ꯈꯨꯜ ꯂꯩꯀꯥꯏ ꯃꯤꯌꯥꯝꯅ ꯊꯤꯔꯕꯁꯨ ꯐꯪꯗ꯭ꯔꯕꯗ, ꯃꯁꯥ ꯐꯪꯗ꯭ꯔꯕꯗ ꯇꯣꯝꯄꯣꯛ ꯁꯤꯔꯝꯂꯅꯤ ꯍꯥꯏꯅ ꯂꯩꯀꯥꯏ ꯃꯤꯌꯥꯝꯅ ꯈꯟꯅꯔꯦ. ꯑꯗꯨꯕꯨ ꯃꯆꯟꯅꯨꯄꯤ ꯂꯩꯔꯥꯡꯅꯗꯤ ꯃꯥꯒꯤ ꯃꯕꯨꯡ ꯇꯣꯝꯄꯣꯛꯄꯨ ꯍꯜꯂꯛꯈꯤꯅꯤ ꯈꯟꯅ ꯅꯨꯡꯇꯤꯒꯤ ꯉꯥꯏꯖꯔꯝꯃꯤ. ꯂꯩꯀꯥꯏ ꯃꯤꯌꯥꯝꯅꯗꯤ ꯇꯣꯝꯄꯣꯛ ꯂꯪꯐꯩꯗ ꯆꯠꯇꯨꯅ ꯐꯠꯇꯕ ꯆꯤꯟꯖꯥꯛ ꯑꯃꯨꯛ ꯍꯟꯅ ꯆꯥꯗꯨꯅ ꯃꯐꯝ ꯈꯪꯗꯅ ꯁꯤꯔꯝꯂꯅꯤ ꯍꯥꯏꯅ ꯊꯥꯖꯅꯩ. ꯑꯗꯨꯕꯨ ꯂꯩꯔꯥꯡꯒꯤ ꯋꯥꯈꯜꯗꯗꯤ ꯃꯕꯨꯡꯕꯨ ꯁꯣꯏꯗꯅ ꯌꯨꯝꯁꯤꯗ ꯍꯜꯂꯛꯈꯤꯅꯤ ꯈꯟꯅ ꯅꯨꯡꯇꯤꯒꯤ ꯊꯣꯡꯒꯥꯜ ꯊꯣꯛꯇꯨꯅ ꯉꯥꯏꯖꯔꯤ. ꯉꯥꯏꯖꯕꯒꯤ ꯋꯥꯅꯤ ꯅꯨꯃꯤꯠ ꯀꯌꯥꯅꯤ ꯍꯧꯖꯤꯟꯈ꯭ꯔꯕꯁꯨ, ꯊꯥꯕꯨꯡ ꯀꯌꯥ ꯂꯥꯟꯈ꯭ꯔꯕꯁꯨ ꯃꯕꯨꯡꯒꯤ ꯃꯁꯛ ꯎꯔꯛꯇ꯭ꯔꯕꯗ ꯂꯩꯔꯥꯡ ꯊꯣꯡꯒꯥꯜ ꯊꯣꯛꯇꯨꯅ ꯍꯤꯛꯅ ꯀꯞꯄ ꯍꯧꯔꯛꯈꯤ. ꯇꯥꯆꯧ, ꯅꯪ ꯂꯥꯛꯑꯔꯣꯏꯗ꯭ꯔꯥ ꯇꯥꯆꯧ? ꯇꯥꯆꯧ, ꯑꯩꯗꯤ ꯀꯅꯥꯒ ꯍꯤꯡꯍꯧꯒꯅꯤ ꯇꯥꯆꯧ? ꯑꯩꯕꯨ ꯀꯅꯥꯒ ꯂꯩꯍꯧꯗꯣꯏꯅꯣ ꯇꯥꯆꯧ? ꯅꯣꯡꯃꯇꯁꯨ ꯊꯤꯅ ꯆꯩꯔꯝꯗ꯭ꯔꯕ, ꯃꯣꯃꯣꯟꯇ ꯇꯧꯕ, ꯃꯤꯌꯥꯝꯅ ꯑꯣꯛꯇꯕ ꯅꯤꯁꯥ ꯆꯥꯕꯅꯤ ꯍꯥꯏꯅꯕ ꯑꯩꯒꯤ ꯇꯥꯆꯧꯗꯣ ꯑꯩꯒꯤꯗꯤ ꯏꯃꯥꯅꯦ, ꯏꯄꯥꯅꯦ, ꯄꯨꯝꯅꯃꯛꯅꯦ. ꯇꯥꯆꯧ, ꯅꯪ ꯍꯜꯂꯛꯈꯨꯑꯣ ꯇꯥꯆꯧ. ꯏꯃꯥ ꯕꯥꯖꯤꯒꯤ ꯃꯁꯛꯁꯨ ꯈꯪꯍꯧꯗꯦ ꯑꯩꯗꯤ. ꯇꯥꯆꯧꯅ ꯑꯩꯒꯤ ꯄꯨꯝꯅꯃꯛ ꯑꯣꯏꯗꯨꯅ ꯂꯥꯛꯈꯤꯕꯅꯦ ꯇꯥꯆꯧ. ꯀꯅꯥꯁꯨ ꯂꯩꯍꯧꯗꯦ. ꯈꯪꯅ ꯀꯔꯤꯒꯤ ꯇꯥꯆꯧꯅ ꯅꯪ ꯑꯩꯒꯤ ꯅꯥꯛꯇ ꯂꯥꯛꯇ꯭ꯔꯤꯕꯅꯣ ꯇꯥꯆꯧ? ꯇꯥꯆꯧꯁꯨ ꯑꯩꯕꯨ ꯊꯥꯗꯣꯛꯇꯨꯅ ꯏꯃꯥ ꯕꯥꯖꯤꯒꯤ ꯃꯅꯥꯛꯇ ꯂꯣꯟꯅ ꯆꯠꯂꯕ꯭ꯔꯥ ꯇꯥꯆꯧ? ꯑꯩꯕꯨꯗꯤ ꯅꯨꯡꯁꯤꯗ꯭ꯔꯕꯣ ꯇꯥꯆꯧ? ꯑꯩ ꯉꯁꯤꯁꯨ ꯃꯄꯥꯜ ꯊꯣꯛꯇ ꯇꯥꯆꯧꯅ ꯈꯥꯔꯝꯕ ꯁꯝꯕꯜꯁꯤꯒꯤ ꯋꯥꯡꯃ ꯂꯥꯟꯗ꯭ꯔꯤꯌꯦ ꯇꯥꯆꯧ. ꯇꯥꯆꯧꯅ ꯍꯥꯏꯕ ꯏꯜꯂꯤꯌꯦ ꯇꯥꯆꯧ. ꯃꯤꯌꯥꯝꯅ ꯐꯠꯇꯕꯅꯤ, ꯑꯉꯥꯎꯕꯅꯤ ꯍꯥꯏꯅꯔꯕꯁꯨ ꯑꯩꯒꯤꯗꯤ ꯑꯃꯠꯇ ꯉꯥꯏꯔꯕ ꯏꯁꯣꯔꯅꯦ. ꯑꯩꯕꯨ ꯀꯅꯥꯒ ꯂꯩꯍꯧꯗꯣꯏꯅꯣ ꯇꯥꯆꯧ? ꯅꯪ ꯍꯜꯂꯛꯈꯨꯑꯣ ꯇꯥꯆꯧ, ꯅꯪ ꯍꯜꯂꯛꯈꯨꯑꯣ.